ꯃꯁꯤ ꯀꯔꯤꯒꯨꯝꯕ ꯑꯃ ꯇꯧꯔꯤ ꯍꯥꯏꯕ ꯈꯪꯉꯤ ꯑꯗꯨꯕꯨ ꯍꯪꯉꯨꯗ꯭ꯔꯦ ꯍꯣꯔꯦꯟ ꯇꯞꯅ ꯌꯨꯝꯗ ꯍꯪꯂꯒꯦ ꯈꯜꯂꯗꯨꯅ ꯔꯤꯁꯤꯁꯨ ꯌꯥꯝ ꯇꯞꯅ ꯈꯝꯕꯟꯕ ꯋꯥꯍꯩ ꯑꯃꯅ ꯍꯥꯏꯔꯛꯂꯤ ꯕꯦꯝ ꯅꯪꯅ ꯗꯗꯥ ꯅꯨꯡꯁꯤ ꯍꯥꯏꯕ ꯈꯪꯉꯤ ꯂꯥꯞꯅꯁꯨ ꯆꯠꯂꯨ ꯍꯥꯏꯕ ꯑꯗꯣ ꯋꯥꯗꯨ ꯂꯦꯞꯈ꯭ꯔꯦ ꯔꯤꯁꯤ ꯃꯈꯥ ꯇꯥꯔꯛꯇ꯭ꯔꯦ ꯂꯩꯅꯥꯁꯨ ꯃꯣꯜꯂꯤ ꯃꯣꯜꯂꯤ ꯔꯤꯁꯤꯗ ꯍꯥꯏꯔꯛꯂꯤ ꯗꯗꯥ ꯃꯤ ꯌꯥꯝ ꯂꯩ ꯍꯥꯏꯕ ꯑꯩ ꯗꯗꯥ ꯊꯦꯝꯕ ꯍꯩꯇ꯭ꯔꯦ ꯂꯩꯅꯥꯒꯤ ꯋꯥꯗꯨꯗ ꯔꯤꯁꯤꯁꯨ ꯃꯃꯥꯏꯗꯨ ꯂꯨꯛꯊꯔꯒ ꯊꯦꯠ ꯊꯦꯠ ꯅꯣꯛꯈꯠꯂꯛꯂꯤ ꯉꯥ ꯐꯥꯕꯁꯨ ꯂꯣꯏꯁꯤꯜꯂꯛꯂꯤ ꯄꯨꯈꯠꯂꯒ ꯌꯣꯟꯗꯧꯕꯅꯤꯅ ꯇꯧꯒꯗꯕꯁꯤꯡꯗꯨꯁꯨ ꯁꯅꯥꯖꯥꯎꯕꯅ ꯊꯥꯅꯤꯜꯂ ꯁꯤꯟꯅꯔꯝꯃꯤ ꯊꯦꯡꯅ ꯍꯟꯕꯁꯨ ꯅꯨꯡꯉꯥꯏꯇꯦ ꯍꯥꯏꯗꯨꯅ ꯆꯠꯅꯕ ꯇꯧꯔꯛꯂꯤ ꯔꯤꯁꯤꯗꯤ ꯉꯁꯥꯏꯅ ꯆꯠꯅꯤꯡꯂꯕꯅꯤ ꯂꯩꯅꯥꯒꯤ ꯃꯅꯥꯛꯇꯒꯤꯁꯨ ꯍꯦꯟꯗꯣꯔꯛꯇꯦ ꯃꯅꯥꯛꯇ ꯁ꯭ꯔꯨ ꯅꯩꯔꯒ ꯂꯩꯕꯕꯨꯗꯤ ꯅꯠꯇ꯭ꯔꯤ ꯂꯥꯞꯁꯤꯟꯁꯅꯔꯤ ꯃꯩꯔꯥꯕꯒꯤ ꯃꯇꯧ ꯌꯦꯡꯗꯨꯅ ꯃꯔꯣꯜ ꯊꯣꯛꯅ ꯍꯥꯏꯗ꯭ꯔꯕꯁꯨ ꯃꯩꯔꯥꯕꯒꯤ ꯃꯇꯧꯗꯨꯅ ꯔꯤꯁꯤꯗꯤ ꯅꯨꯡꯌꯧꯈꯩ ꯃꯩꯔꯥꯕꯒꯤ ꯋꯥꯈꯜꯗꯣ ꯂꯥꯏꯅ ꯐꯥꯕ ꯉꯝꯈ꯭ꯔꯕꯅꯤ ꯃꯩꯔꯥꯕ ꯃꯥꯁꯨ ꯍꯟꯗꯦ ꯂꯩꯅꯥꯕꯨ ꯌꯦꯡꯅꯕ ꯇꯧꯔꯤ ꯑꯗꯨꯕꯨ ꯃꯗꯨꯒꯤ ꯇꯟꯖꯥ ꯔꯤꯁꯤꯅ ꯄꯤꯗ꯭ꯔꯦ ꯃꯩꯔꯥꯕꯗꯤ ꯃꯥꯅ ꯇꯧꯔꯤꯗꯣ ꯀꯅꯥꯅꯁꯨ ꯈꯪꯗꯦ ꯎꯗꯦ ꯈꯟꯅ ꯇꯧꯔꯤꯕꯅꯤ ꯃꯇꯝ ꯊꯤꯡꯖꯤꯜꯂꯛꯄꯗꯨꯗ ꯆꯠꯅꯕ ꯍꯥꯏꯗꯨꯅ ꯃꯍꯩꯁꯨ ꯊꯣꯛꯅꯔꯛꯂꯤ ꯉꯥꯁꯨ ꯄꯨꯔꯛꯂꯤ ꯆꯥꯅꯕ ꯍꯥꯏꯗꯨꯅ ꯔꯤꯁꯤꯅ ꯂꯩꯅꯥꯕꯨ ꯅꯝꯗꯨꯅ ꯃꯥꯡ ꯊꯥꯍꯟꯗꯨꯅ ꯍꯥꯟꯅ ꯊꯣꯛꯍꯟꯈ꯭ꯔꯦ ꯑꯗꯨꯒ ꯒꯥꯔꯤꯗ ꯐꯝꯍꯟꯈ꯭ꯔꯦ ꯔꯤꯁꯤ ꯊꯥꯅꯤꯜꯗ ꯆꯠꯂꯒꯦ ꯐꯥꯎ ꯍꯥꯏꯔꯝꯗꯦ ꯍꯦꯛꯇ ꯒꯝ ꯊꯣꯛꯈ꯭ꯔꯕꯅꯤ ꯃꯌꯥꯝꯗꯨꯁꯨ ꯃꯔꯥꯡ ꯑꯗꯨꯝ ꯂꯩꯍꯧꯔꯦ ꯂꯩꯅꯥꯁꯨ ꯔꯤꯁꯤꯅ ꯁꯥꯎꯕꯒꯤ ꯃꯑꯣꯡꯗꯨꯗ ꯔꯤꯁꯤꯅ ꯍꯥꯏꯕꯗꯨꯃꯛꯅꯤ ꯃꯥꯡꯅ ꯇꯧꯔꯤꯕꯁꯨ ꯔꯤꯌꯥꯅꯥꯗꯨ ꯒꯥꯔꯤ ꯃꯅꯨꯡꯗ ꯁꯣꯔ ꯑꯃ ꯁꯥꯡꯅ ꯍꯣꯟꯗꯣꯔꯛꯑꯒ ꯍꯥꯏꯔꯛꯂꯤ ꯋꯥꯔꯦ ꯋꯥꯃꯜꯂꯤ ꯅꯨꯡꯕꯨꯗꯤ ꯅꯨꯡꯉꯥꯏ ꯍꯥꯏꯕꯣ ꯈꯨꯋꯥꯁꯤ ꯂꯣꯏꯔꯦ ꯂꯩꯅꯥꯅ ꯑꯩ ꯃꯊꯪꯗꯒꯤ ꯆꯠꯄ ꯌꯥꯎꯖꯔꯣꯏ ꯋꯥꯏꯌꯦ ꯇꯜꯂꯦ ꯑꯩꯁꯨ ꯔꯤꯁꯤ ꯅꯣꯛꯐꯦꯠ ꯇꯧꯔꯤ ꯂꯩꯅꯥꯒꯤ ꯋꯥꯗꯨꯗ ꯔꯤꯌꯥꯅꯥꯅ ꯏꯅꯝꯃ ꯃꯆꯥ ꯇꯨ ꯁꯤꯁꯦ ꯐꯖꯗ꯭ꯔꯣ ꯉꯁꯥꯏ ꯅꯤꯕꯦꯅ ꯀꯥꯞꯄꯤꯈꯤꯕ ꯐꯣꯇꯣꯗꯨꯅꯤ ꯂꯩꯅꯥꯅ ꯐꯖꯩꯌꯦ ꯔꯤꯌꯥꯅꯥꯅ ꯊꯥꯒꯠꯇꯣꯏꯅꯤ ꯏꯟꯁꯇꯥꯗ ꯂꯥꯏꯛ ꯇꯧꯔꯣꯀꯣ ꯋꯥꯔꯤ ꯁꯥꯟꯅ ꯂꯥꯛꯄꯗ ꯌꯨꯝ ꯌꯧꯈꯤꯕ ꯈꯪꯍꯧꯗ꯭ꯔꯦ ꯃꯌꯨꯝ ꯌꯧꯕꯒ ꯔꯤꯌꯥꯅꯥꯗꯤ ꯋꯥꯔꯦ ꯆꯥꯛꯁꯨ ꯆꯥꯔꯔꯣꯏ ꯍꯥꯏꯗꯨꯅ ꯀꯥꯗ ꯑꯗꯨꯝ ꯆꯪꯈ꯭ꯔꯦ ꯁꯅꯥꯖꯥꯎꯕꯅ ꯉꯥ ꯑꯁꯤꯅꯅꯦ ꯍꯌꯦꯡ ꯊꯣꯡꯉꯁꯤ ꯏꯄꯥꯁꯨ ꯆꯥꯛꯀ ꯆꯥꯔꯔꯣꯏꯗ ꯊꯕꯥꯅ ꯂꯣꯏꯅ ꯋꯥꯔꯝꯂꯅꯤ ꯇꯧꯔꯤꯁꯦ ꯏꯃꯧꯁꯤꯡꯁꯤꯁꯨ ꯆꯥꯛꯀ ꯊꯣꯡꯉꯔꯣꯏꯁꯤꯀꯣ ꯀꯅꯥꯝꯇꯁꯨ ꯆꯥꯅꯤꯡꯗꯦ ꯍꯥꯏꯔꯦ ꯔꯥꯃꯦꯁꯅ ꯍꯣ ꯈꯪꯗ꯭ꯔꯦ ꯅꯣꯏ ꯆꯥꯒꯦꯒ ꯊꯣꯡꯉꯣ ꯑꯩꯗꯤ ꯆꯥꯛꯀ ꯆꯥꯔꯔꯣꯏꯀꯣ ꯃꯍꯩ ꯆꯥꯛꯁꯨ ꯑꯝꯇ ꯆꯥꯅꯤꯡꯗ꯭ꯔꯦ ꯍꯥꯏꯗꯨꯅ ꯊꯣꯡꯗ꯭ꯔꯦ ꯂꯝ ꯂꯥꯞꯅ ꯆꯠꯂꯨꯕꯒ ꯋꯥꯅꯔꯗꯨꯅ ꯉꯟꯇꯥꯅ ꯑꯗꯨꯝ ꯄꯣꯊꯥꯅꯈ꯭ꯔꯦ ꯔꯤꯁꯤꯗꯤ ꯉꯁꯥꯏ ꯃꯩꯔꯥꯕꯒꯤ ꯃꯤꯠꯌꯦꯡ ꯑꯗꯨ ꯎꯔꯒ ꯁꯨꯝ ꯂꯩꯔꯦ ꯍꯧꯖꯤꯛ ꯔꯤꯁꯤꯒꯤ ꯀꯣꯛꯇ ꯃꯩꯔꯥꯕꯒꯤ ꯃꯤꯠꯌꯦꯡꯗꯨꯒꯤ ꯋꯥꯍꯪ ꯈꯛꯇꯅꯤ ꯈꯜꯂꯤꯕ ꯃꯧ ꯑꯣꯏꯔꯦ ꯍꯥꯏꯕ ꯈꯪꯅ ꯑꯗꯨꯝꯅ ꯁꯨꯝ ꯌꯦꯡꯕꯒꯤ ꯍꯦꯟꯅꯁꯨ ꯁꯥꯎꯔꯦ ꯔꯤꯁꯤ ꯃꯥꯗꯤ ꯔꯤꯁꯤ ꯉꯁꯥꯏꯗꯒꯤ ꯋꯥ ꯁꯨꯝꯇ ꯉꯥꯡꯗꯦ ꯇꯨꯃꯤꯟꯅ ꯑꯗꯨꯃꯛꯂꯦ ꯂꯩꯅꯥꯕꯨꯗꯤ ꯃꯥꯒꯤ ꯄꯥꯝꯕꯣꯝꯗ ꯃꯣꯟ ꯈꯥꯡꯅꯗꯨꯅ ꯍꯤꯐꯜꯂꯤ ꯃꯈꯨꯠ ꯅꯥꯝꯃꯗꯨꯅ ꯂꯩꯅꯥꯒꯤ ꯃꯈꯨꯠꯇꯨ ꯄꯥꯏꯔꯒ ꯃꯥꯒꯤ ꯊꯕꯥꯛ ꯃꯄꯥꯗ ꯊꯝꯂꯤ ꯂꯩꯅꯥꯁꯨ ꯔꯤꯁꯤꯒꯤ ꯃꯑꯣꯡꯗꯣ ꯌꯦꯡꯗꯨꯅ ꯁꯨꯝ ꯂꯩ ꯃꯥ ꯀꯩ ꯍꯥꯏꯗꯣꯏꯅꯣꯁꯨ ꯍꯥꯏꯐꯝ ꯈꯪꯗ꯭ꯔꯦ ꯔꯤꯁꯤꯅ ꯉꯁꯤ ꯁꯥꯎꯔꯤꯁꯤ ꯀꯩꯒꯤꯅꯣ ꯍꯥꯏꯕꯁꯨ ꯍꯥꯏꯕ ꯉꯝꯗ꯭ꯔꯦ ꯁꯨꯝ ꯉꯥꯏꯍꯥꯛ ꯇꯨꯃꯤꯟꯅ ꯂꯩꯔꯕ ꯃꯇꯨꯡꯗ ꯂꯩꯅꯥꯅ ꯀꯧꯔꯛꯂꯤ ꯗꯅꯥ ꯔꯤꯁꯤꯅ ꯇꯞꯅ ꯈꯨꯝꯃꯛꯏ ꯀꯩꯗꯧꯔꯒꯦꯕ ꯔꯤꯁꯤ ꯂꯩꯅꯥꯒꯤ ꯃꯀꯣꯛꯇꯣ ꯂꯩꯊꯗꯨꯅ ꯌꯦꯡꯉꯛꯂꯤ ꯋꯥꯗꯤ ꯑꯝꯇ ꯉꯥꯡꯉꯛꯇ꯭ꯔꯦ ꯂꯩꯅꯥꯕꯨ ꯑꯃꯨꯛꯇ ꯎꯗ꯭ꯔꯤꯕꯗꯧꯅ ꯌꯥꯝ ꯅꯨꯡꯁꯤꯅ ꯌꯦꯡꯗꯨꯅ ꯂꯩ ꯔꯤꯁꯤꯒꯤ ꯃꯇꯣꯝꯗ ꯄꯥꯈꯠꯄ ꯑꯃ ꯌꯥꯎꯔꯛꯂꯤ ꯉꯁꯥꯏꯗꯒꯤ ꯀꯩꯗꯧꯔꯕꯅꯣ ꯍꯪꯕꯁꯨ ꯈꯨꯝꯃꯛꯇꯦ ꯃꯉꯣꯟꯗ ꯑꯗꯨꯝ ꯅꯨꯡꯁꯤꯅ ꯌꯦꯡꯗꯨꯅ ꯂꯩꯕꯗꯨꯗ ꯃꯄꯤ ꯏꯍꯧꯔꯛꯂꯤ ꯃꯄꯨꯛꯅꯤꯡ ꯅꯨꯡꯁꯤꯕꯒ ꯄꯥꯈꯠꯄꯒ ꯄꯨꯟꯁꯤꯟꯅꯗꯨꯅ ꯔꯤꯁꯤ ꯃꯁꯥꯗꯣ ꯂꯩꯅꯥꯔꯣꯝꯗ ꯄꯨꯂꯞ ꯑꯣꯟꯁꯤꯜꯂꯛꯂꯤ ꯑꯗꯨꯒ ꯇꯞꯅ ꯍꯥꯏꯔꯛꯂꯤ ꯍꯩ ꯑꯗꯨꯃꯥꯏꯅ ꯇꯧꯅꯨꯁꯦ ꯗꯗꯥ ꯍꯥꯏꯒꯤꯁꯦ ꯂꯩꯅꯥꯁꯨ ꯃꯃꯥꯏꯗꯣ ꯂꯨꯛꯊꯗꯨꯅ ꯂꯩ ꯋꯥꯗꯤ ꯑꯝꯇ ꯉꯥꯡꯉꯛꯇ꯭ꯔꯦ ꯕꯦꯝ ꯇꯥꯕ꯭ꯔꯣ ꯇꯥꯏ ꯂꯩꯅꯥꯒꯤ ꯃꯇꯧꯗꯨꯗ ꯅꯧꯊꯣꯔꯛꯂꯤ ꯂꯩꯅꯥ ꯔꯤꯁꯤꯗ ꯐꯠ ꯌꯦꯡꯉꯛꯂꯤ ꯁꯥꯎꯔꯕꯣ ꯗꯗꯥ ꯀꯩꯗꯧꯔꯒꯦ ꯍꯥꯏꯕ ꯀꯩꯁꯨ ꯇꯧꯗꯦ ꯑꯗꯨꯗꯤ ꯍꯥꯏꯖꯤꯟꯕꯅꯤ ꯗꯗꯥꯅ ꯁꯥꯎꯔꯤꯗꯣ ꯀꯩꯒꯤꯅꯣꯕ ꯍꯟꯗꯛꯇꯤ ꯔꯤꯁꯤ ꯁꯣꯗꯨ ꯁꯥꯡꯅ ꯍꯣꯟꯗꯣꯛꯂꯒ ꯍꯥꯏꯔꯛꯂꯤ ꯕꯦꯝ ꯅꯪꯗꯤ ꯑꯉꯥꯡꯅꯤ ꯀꯩꯁꯨ ꯈꯪꯗꯦ ꯍꯥꯏꯕ ꯑꯩꯁꯨ ꯈꯪꯉꯤ ꯑꯗꯨꯕꯨ ꯕꯦꯝ ꯅꯪ ꯑꯄꯪꯕꯤ ꯑꯣꯏꯒꯅꯨ ꯃꯤꯅ ꯉꯥꯡꯕ ꯋꯥ ꯂꯧꯒꯅꯨꯀꯣ ꯅꯪꯗꯤ ꯋꯥꯈꯜ ꯈꯟꯕ ꯉꯝꯕꯤ ꯒ꯭ꯌꯥꯟ ꯇꯥꯕꯤ ꯑꯣꯏꯒꯗꯧꯅꯤ ꯑꯣꯏꯁꯨ ꯑꯣꯏꯔꯤꯗ ꯑꯗꯨꯝꯁꯨ ꯑꯣꯏꯌꯨꯀꯣ ꯂꯩꯅꯥ ꯔꯤꯁꯤꯒꯤ ꯉꯁꯤꯒꯤ ꯋꯥꯍꯪꯁꯤ ꯃꯥ ꯒ꯭ꯌꯥꯟ ꯇꯥꯗ꯭ꯔꯦ ꯇꯁꯦꯡꯅ ꯃꯥ ꯆꯃꯝꯅꯩ ꯑꯗꯨꯕꯨ ꯃꯥ ꯍꯟꯖꯤꯟ ꯍꯟꯖꯤꯟ ꯍꯪꯉꯨꯗ꯭ꯔꯦ ꯔꯤꯁꯤꯅ ꯍꯥꯏꯔꯤꯕꯗꯨ ꯃꯥ ꯃꯨꯟꯅ ꯇꯥꯁꯤꯜꯂꯤ
Lainasu risibo adoki matik nusise. Oidaba minamwa namthaki wahai kayana lang thaktuna lainabu fana bonaraklabaso. Langduna lainada thubadi mapok simagi natana mapok chama chama daso thuraroi. Risina laiba mapok makai lainasu laigani magi dada adum oiduna laigani. Adugumlaba mapok khuding daso lainana oidaba langthak adudadi thusu thuraroi. Lainagi amata ngairaba nungsibaso risini. Thamoy animak amana henma laitana nungsinari. Amana amabu khambanba fauna nungsinariba amakpa yaudraba thamoy anigi nungsibani. Risina amukasu korakli. Dadagi thawai macha tabro ba? Tai. Gyan tabro aina haisibo. Tai. Thamoy setpi angang machau nungsibi machau. Lainasu mo monoglai. Aduga makhut machaduna Risibo nungsina chena konsilakli. Risi masu noklaga lainabu konsilbirakli. Mathanungda magi benbu sumbirakli. Ahinga doma Risigi mathanungda ningaidana tumkre. Rishi nungaina tumnibi lainabu ngahak yenglaga masu mamito ushinkre. Somdana mairaba wakhal nungaina nofe tawduna ahinga tumba yada khai leiri. Maududa aina se angarisini kaigi. Mairaba nang silaima mathong chadidako. Oiso oiba yaroidaba mahaktuda apam nusi phawrisibu nang sionthokpanida. Mairaba masana masabu chaijari adubu maithongdi makadumak lamli. Amukso matomta khali. Mamingdi kai kausano khangudre tawrisi. Akwai madi khangamasu yai. Mai nupadusu akwai de khitang halamni. As leishari ngai thengnaraga laiba nupa oiramnadi ngasai nupado naiba yabani aina. Ma oirasu nusiba fawbadi kesu kaideda. Mama oijarabasu angang yam oiri. Ha? Mairaba nang sidibo jajanu khalida. Oithokadro nang khalidubo. Mathanda sumurum solaga ahingduma Mairaba mandrang sanari. Mairabado farm nga fakibagi ising singthokibado nauna ising amuk thajinbagi farm duda leiri. Anansu Mairamaga adum thabak suminabani masune. Mairabana nofe sum tawraga leibaduda anana hairei. Kaino bai ai ngasaidagi yengene yengmani ngoroba nangbo. Mairabana amuk kedorogi nofe karino yamna ne waiko kari harawino. Is nokpasu yadabro. Maram leitana hekta nokpa yabro. Maram leibagini noise. Hais chingneda bai kaino hayu tase. Ikai seda. Ananso Mairabagi manaktuda nangna famjilaga hairakli. As ko hairoba. Hoi haigise ado ima hoidade hainuko. Hoiba hairoimi. Ngarang khoida laambado khangidana. Khangine. Akhoi thoibiga konfengo nupido. Isis Handakti nupam chase thamoina khoidarabo chumiko. Mairabasu nofe tawraga hairakli. Hoi bai chumi mado aina khoidarore. Ko haisilu kaino. Imung manungsu khangnariba yarakani kaino. Nang haira nupa mali chung firan susai. Nasak haira adum phase. Yani bai apa malai ngi sidane yum pana batawsi kana debo. As bai nang wakhaldo onareba. Ai di sum khoida zarubani. Yum pan bakaina nang suberani ko. Kaigi berano sasa tawsi. Bai madu yaroi. Maududa kamaina mulu hongdoino. Ananso khangpre he khangi. Mana khalubana amani. Ananna taha hangagli. Kaino nang haidubo. Karamba nupino nang haisibo. Mau masa ama yarakpado masak fazabi ama. Akoi thoibigi manakto konfingmudo. Hai chandan. Nangmu karamba jibano. Magi nupani ne wang chawba handsome ama yaraklido. Khangi iso. Aduna bu oiru harisini. Sumga waina haibani. Mau oirasu masak fazabani na pamiba. Angang soiriduni. Nang siba soidre. Anemana awang malam haido nang nibo. Oi soyodabada manglan sagatana. Nofet katawdana. Lairamoi khoidi nusiba thamba yadabra. Lairamadi ina khonmi mungi masa masuda nusiba phawba yadabra. Ai lairasu loina ngamni tawba. Moina kashu heloi. Bai nangi wakhaldo onare. Lairabasu nusiba thamba yai.
ꯂꯥꯏꯔꯕ ꯃꯆꯥꯅ ꯏꯅꯥꯛ ꯈꯨꯟꯕ ꯃꯆꯥꯒ ꯂꯨꯍꯣꯡꯂꯒ ꯅꯨꯡꯉꯥꯏꯅ ꯂꯩꯈꯤꯕꯁꯨ ꯀꯌꯥ ꯑꯃꯅꯤ ꯑꯗꯨꯕꯨ ꯅꯪꯅ ꯈꯜꯂꯤꯕ ꯋꯥꯈꯜꯗꯨꯗꯤ ꯑꯣꯏꯊꯣꯛꯄ ꯁꯨꯡꯌꯥ ꯌꯥꯔꯣꯏ ꯃꯤꯌꯥꯝꯅ ꯃꯁꯛ ꯈꯪꯅꯔꯤꯕ ꯐꯦꯃꯤꯂꯤꯅꯤ ꯑꯗꯨꯒꯤꯁꯨ ꯃꯊꯛꯇ ꯗꯣꯛꯇꯔꯁꯨ ꯑꯣꯏꯕ ꯅꯨꯄꯥꯗꯣ ꯑꯗꯨꯒ ꯅꯪꯅ ꯈꯜꯂꯤꯕ ꯋꯥꯈꯜꯗꯨꯕꯨ ꯀꯔꯤꯅꯣ ꯅꯨꯄꯤꯗꯨꯁꯨ ꯃꯧ ꯚꯥꯏ ꯑꯄꯥꯝꯕ ꯐꯥꯎꯔꯛꯂꯤꯁꯦ ꯊꯃꯣꯏꯗꯒꯤꯅꯤ ꯆꯤꯟꯗꯒꯤ ꯅꯠꯇꯦ ꯃꯧ ꯑꯣꯏꯔꯕꯁꯨ ꯑꯩꯅ ꯃꯥꯕꯨ ꯅꯨꯡꯁꯤꯕ ꯐꯥꯎꯔꯤ ꯃꯁꯤꯗ ꯑꯩꯅ ꯂꯥꯟꯒꯗꯧꯔꯤꯕꯁꯤꯕꯨ ꯀꯔꯤꯅꯣ ꯚꯥꯏ ꯅꯪꯒꯤ ꯋꯥꯈꯜꯗꯣ ꯌꯥꯝ ꯂꯥꯜꯂꯦ ꯂꯨꯍꯣꯡꯂꯕꯤ ꯃꯧ ꯑꯃꯗ ꯑꯗꯨꯁꯨ ꯃꯧꯅꯤ ꯍꯥꯏꯕ ꯈꯪꯅ ꯈꯪꯅ ꯅꯪꯅ ꯈꯜꯂꯤꯕ ꯋꯥꯈꯜꯗꯣ ꯐꯣꯡꯗꯣꯛꯀꯅꯨ ꯀꯅꯥꯗꯁꯨ ꯍꯥꯏꯒꯅꯨ ꯚꯥꯏ ꯑꯩꯁꯨ ꯈꯪꯉꯤ ꯚꯥꯏ ꯀꯔꯤꯒꯤꯅꯣ ꯑꯩꯅ ꯑꯣꯏꯔꯣꯏꯗꯕ ꯐꯪꯂꯣꯏꯗꯕ ꯄꯣꯠꯁꯛ ꯑꯃꯕꯨ ꯑꯁꯨꯛ ꯌꯥꯝꯅ ꯄꯥꯝꯂꯨꯔꯤꯁꯤꯕꯨ ꯑꯩꯁꯨ ꯈꯪꯗ꯭ꯔꯦ ꯚꯥꯏ ꯑꯗꯣ ꯑꯩ ꯀꯅꯥꯗꯁꯨ ꯍꯥꯏꯔꯣꯏꯗ ꯑꯅꯟꯁꯨ ꯋꯥ ꯃꯈꯥ ꯇꯥꯔꯨꯗ꯭ꯔꯦ ꯑꯅꯤꯗꯨꯁꯨ ꯇꯨꯃꯤꯟ ꯇꯨꯃꯤꯟ ꯂꯩꯅꯩ ꯇꯟꯖꯥꯗꯨꯅ ꯅꯤꯕꯦꯁꯨ ꯃꯕꯨꯡꯕꯨ ꯀꯧꯕ ꯂꯥꯛꯂꯤ ꯇꯥꯃꯣ ꯃꯩꯔꯥꯕ ꯑꯣꯟꯊꯣꯛꯇꯨꯅ ꯌꯦꯡꯉꯛꯂꯤ ꯅꯤꯕꯦꯅ ꯇꯥꯃꯣ ꯕꯕꯥꯅ ꯀꯧꯔꯨꯆꯣꯅ ꯂꯥꯛꯏꯅꯦ ꯃꯩꯔꯥꯕꯅ ꯀꯩꯗꯧꯔꯒꯦ ꯀꯩꯒꯤꯅꯤ ꯍꯥꯏꯒꯦ ꯉꯥꯒꯤꯅꯤ ꯑꯩꯁꯨ ꯈꯪꯗꯦ ꯂꯥꯛꯑꯣꯅ ꯍꯥꯏꯍꯧꯕꯅꯤ ꯃꯩꯔꯥꯕꯅ ꯑꯅꯟꯗ ꯑꯣꯟꯁꯤꯜꯂꯒ ꯍꯥꯏꯔꯛꯂꯤ ꯚꯥꯏ ꯆꯠꯁꯤ ꯂꯥꯛꯑꯣ ꯑꯅꯟꯁꯨ ꯍꯧꯒꯠꯂꯛꯂꯤ ꯑꯍꯨꯝꯗꯨꯁꯨ ꯄꯨꯟꯅ ꯃꯌꯨꯝꯗ ꯍꯜꯂꯛꯃꯤꯟꯅꯩ ꯂꯩꯅꯥꯒꯤ 5th ꯁꯦꯃꯤꯁꯇꯔꯒꯤ ꯑꯔꯣꯏꯕ ꯑꯦꯛꯖꯥꯝ ꯅꯨꯃꯤꯠꯅꯤ ꯑꯦꯛꯖꯥꯝ ꯂꯣꯏꯔꯒ ꯃꯈꯣꯏ ꯇꯔꯨꯛꯃꯛ ꯊꯣꯔꯛꯂꯤ ꯑꯆꯥꯄꯣꯠ ꯆꯥꯔꯨꯁꯦ ꯍꯥꯏꯗꯨꯅ ꯊꯣꯛꯂꯛꯄꯅꯤ ꯒ꯭ꯔꯦꯁꯤꯅ ꯊꯥꯏꯅ ꯀ꯭ꯂꯥꯁ 12ꯀꯤ ꯑꯦꯛꯖꯥꯝ ꯅꯨꯃꯤꯠ ꯑꯃ ꯃꯤꯁ ꯇꯧꯔꯛꯏ ꯖꯣꯃꯣꯅ ꯃꯣꯖꯥꯒꯤ ꯄꯋꯥꯔꯗꯣ ꯑꯗꯨ ꯑꯣꯏꯔꯝꯃꯤꯅꯦ ꯗꯌꯥꯅ ꯄꯋꯥꯔ ꯈꯨꯀꯟꯗꯣ ꯅꯨꯡꯁꯤ ꯄꯟꯊꯨꯡ ꯌꯧꯈ꯭ꯔꯦ ꯒ꯭ꯔꯦꯁꯤꯅ ꯍꯣ ꯇ꯭ꯔꯥꯏ ꯇꯧ ꯅꯣꯏꯁꯨ ꯅꯨꯄꯥ ꯐꯪꯗꯈꯩ ꯂꯩꯔꯤꯗꯣ ꯗꯌꯥꯅ ꯔꯥꯁꯤ ꯌꯥꯎꯕꯅꯦ ꯋꯥ ꯑꯝꯇ ꯉꯥꯡꯗ꯭ꯔꯕꯅꯤ ꯅꯪ ꯑꯃ ꯒ꯭ꯔꯦꯁꯤꯅ ꯁꯤꯗꯅꯤ ꯑꯩꯅ ꯑꯣꯖꯥ ꯑꯣꯏꯕ IAS ꯑꯣꯏꯕ ꯇꯣꯛꯅꯤꯡꯉꯛꯏꯁꯦ ꯑꯩꯁꯦ ꯔꯦꯁꯄꯦꯛ ꯑꯝꯇ ꯇꯧꯗ꯭ꯔꯤꯁꯦ ꯀꯩꯒꯤꯅꯣꯕ ꯅꯣꯏꯅ ꯗꯤꯌꯥꯅ ꯒ꯭ꯔꯦꯁꯤꯌꯥ ꯅꯪ ꯁ꯭ꯋꯥꯏꯗꯅꯦ ꯇꯨꯡꯒꯤꯒ ꯇꯨꯝꯍꯧꯔꯣ ꯂꯩꯅꯥꯅ ꯃꯔꯩꯁꯦ ꯑꯗꯨꯝ ꯌꯦꯠꯅꯩꯕ ꯔꯤꯌꯥꯅꯥꯅ ꯍꯦꯃꯥꯕꯇꯤꯒꯅꯦ ꯑꯣꯏꯗ꯭ꯔꯦ ꯑꯝꯇ ꯒ꯭ꯔꯦꯁꯤꯅ ꯃꯍꯥꯠꯃꯥ ꯒꯥꯟꯙꯤꯅꯕꯨ ꯍꯦꯃꯥꯕꯇꯤ ꯑꯃ ꯑꯣꯏꯈꯤꯗ꯭ꯔꯣ ꯍꯦꯃꯥꯕꯇꯤꯗ ꯍꯦꯜꯂꯕꯅꯤ ꯂꯥꯎꯁꯦ ꯑꯩꯒꯤ ꯇꯨꯡ ꯏꯜꯂꯛꯑꯣ ꯃꯤꯡꯅꯨꯁꯤꯡꯁꯨ ꯆꯥꯐꯝ ꯐꯥꯎꯕ ꯄꯨꯕꯤꯗꯣꯏꯅꯤ ꯖꯣꯃꯣꯅ ꯅꯌꯥꯡꯗꯤꯅꯦ ꯁꯨꯀꯪ ꯀꯪꯗꯦ ꯉꯥꯡꯉꯤ ꯃꯌꯥꯝꯗꯨꯒ ꯒ꯭ꯔꯦꯁꯤꯅ ꯅꯪꯅ ꯂꯥꯏꯁꯣꯟ ꯇꯤꯟꯁꯣꯟ ꯇꯧꯁꯤꯟꯕꯤꯕꯩꯅꯤ ꯋꯥꯡꯕꯁꯨ ꯍꯦꯟꯗ꯭ꯔꯦ ꯂꯩꯅꯥꯅ ꯔꯤꯌꯥꯅꯥ ꯗꯗꯥꯗ ꯂꯩꯔꯤ ꯃꯌꯥꯝꯗꯨꯁꯨ ꯆꯠꯂꯝꯕꯗꯒꯤ ꯆꯞ ꯆꯞ ꯂꯦꯞꯄꯤ ꯔꯤꯁꯤꯅ ꯍꯥꯟꯅ ꯉꯥꯏꯗꯨꯅ ꯂꯩꯔꯝꯂꯤ ꯔꯤꯌꯥꯅꯥꯅ ꯑꯁ ꯀꯃꯥꯏꯅ ꯇꯧꯗꯣꯏꯕ ꯌꯥꯔꯣꯏ ꯌꯥꯔꯣꯏ ꯏꯅꯝꯃ ꯅꯪ ꯆꯠꯄ ꯌꯥꯔꯣꯏꯌꯦ ꯂꯩꯅꯥꯅ ꯀꯩꯅꯣ ꯉꯁꯤꯗꯤ ꯌꯥꯝ ꯉꯟꯅ ꯂꯥꯛꯏꯁꯤꯕꯣ ꯒ꯭ꯔꯦꯁꯤꯅ ꯍꯣ ꯄꯔꯤꯈ꯭ꯌꯥ ꯂꯣꯏꯔꯦ ꯈꯪꯕꯒꯤꯅꯦ ꯀꯣꯏꯕ ꯆꯠꯈꯤꯅꯤꯅ ꯄꯥꯈꯠꯇꯅ ꯉꯟꯇꯥꯅ ꯂꯧꯕ ꯂꯥꯛꯄ ꯃꯥꯜꯂꯤ ꯔꯤꯌꯥꯅꯥꯅ ꯑꯣꯏꯔꯝꯒꯅꯤ ꯏꯅꯝꯃ ꯃꯆꯥ ꯆꯠꯂꯣꯅ ꯑꯩ ꯑꯗꯨꯝ ꯂꯥꯛꯆꯔꯒꯦ ꯂꯩꯅꯥꯁꯨ ꯔꯤꯁꯤꯅ ꯃꯥꯕꯨ ꯆꯠꯀꯦ ꯍꯥꯏꯕꯗꯤ ꯌꯥꯔꯔꯣꯏ ꯑꯗꯨꯝ ꯈꯪꯂꯤ ꯑꯩ ꯌꯥꯎꯔꯣꯏꯒꯦ ꯅꯣꯏ ꯆꯥꯔꯣ ꯅꯣꯡꯃ ꯐꯖꯅ ꯆꯥꯔꯁꯦ ꯑꯩ ꯆꯠꯂꯒꯦꯀꯣ ꯔꯤꯌꯥꯅꯥ ꯍꯣꯔꯦꯟ ꯐꯖ ꯍꯜꯂꯛꯎꯀꯣ ꯔꯤꯌꯥꯅꯥꯅ ꯍꯜꯂꯛꯀꯦ ꯆꯦꯜꯂꯣꯏ ꯀꯩꯁꯨ ꯅꯪꯕꯨ ꯅꯨꯡꯁꯤꯕꯤꯌꯥ ꯄꯥꯈꯠꯀꯅꯣꯕ ꯂꯩꯅꯥꯁꯨ ꯅꯣꯐꯦ ꯇꯧꯔꯛꯂꯤ ꯑꯗꯨꯗꯤ ꯑꯩ ꯆꯠꯂꯒꯦꯀꯣ ꯒ꯭ꯔꯦꯁꯤꯅ ꯆꯠꯂꯣ ꯆꯠꯂꯣ ꯑꯩ ꯂꯨꯍꯣꯡꯕꯗꯤ ꯂꯥꯛꯎꯀꯣ ꯗꯗꯥꯅ ꯌꯥꯗꯦꯅ ꯍꯥꯏꯔꯛꯄꯗꯅꯦ ꯑꯩꯗꯤꯅꯦ ꯃꯣꯟ ꯑꯃꯒ ꯍꯥꯠꯂꯦ ꯈꯪꯉꯨ ꯂꯩꯅꯥꯅ ꯍꯥꯏꯔꯣꯏꯍꯦ ꯂꯥꯛꯇꯣꯏꯅꯤ ꯆꯠꯂꯒꯦ ꯍꯥꯏꯔꯝꯂꯒ ꯔꯤꯁꯤꯒꯤ ꯃꯅꯥꯛꯇ ꯂꯥꯛꯄ ꯍꯧꯔꯤ ꯔꯤꯁꯤ ꯉꯁꯥꯏꯗꯒꯤ ꯇꯔꯨꯛꯇꯅ ꯇꯧꯔꯤꯕꯗꯨ ꯌꯦꯡꯂꯒ ꯂꯩꯔꯤꯕꯅꯤ ꯂꯩꯅꯥꯁꯨ ꯔꯤꯁꯤꯒꯤ ꯃꯅꯥꯛ ꯌꯧꯔꯤ ꯔꯤꯁꯤꯅ ꯂꯣꯏꯔꯕꯣ ꯍꯜꯂꯁꯦ ꯑꯕꯤꯝꯆꯥꯅ ꯂꯩꯍꯧꯔꯤꯁꯤꯅ ꯀꯩꯒꯤ ꯂꯩꯅꯥꯅ ꯉꯁꯤ ꯄꯔꯤꯈ꯭ꯌꯥ ꯂꯣꯏꯕꯒꯤ ꯑꯆꯥꯄꯣꯠ ꯆꯥꯔꯨꯁꯤꯅ ꯍꯥꯏꯅꯕꯅꯤ ꯅꯪꯗꯤ ꯑꯩꯗꯤ ꯌꯥꯎꯔꯔꯣꯏꯒꯦ ꯗꯗꯥꯒ ꯍꯜꯂꯁꯦ ꯔꯤꯁꯤ ꯅꯣꯐꯦ ꯇꯧꯔꯒ ꯐꯔꯦ ꯐꯔꯦ ꯂꯥꯛꯑꯣ ꯂꯩꯅꯥꯁꯨ ꯑꯃꯨꯛ ꯃꯃꯥꯏꯗꯨ ꯂꯩꯁꯤꯜꯂꯛꯂꯒ ꯌꯦꯡꯉꯝꯃꯤ ꯑꯗꯨꯒ ꯕꯥꯏ ꯕꯥꯏ ꯇꯧꯔꯝꯂꯒ ꯒꯥꯔꯤꯗ ꯀꯥꯈ꯭ꯔꯦ ꯃꯧ ꯑꯣꯏꯔꯨꯕꯅ ꯀꯥ ꯍꯦꯟꯅ ꯀꯣꯏꯕ ꯂꯥꯡꯕꯁꯨ ꯂꯩꯅꯥꯅ ꯄꯥꯝꯖꯗꯦ ꯈꯪꯗꯕ ꯃꯤꯅꯗꯤ ꯀꯩꯁꯨ ꯍꯥꯏꯔꯣꯏ ꯑꯈꯪꯕ ꯃꯤꯋꯥ ꯉꯥꯡꯅꯅꯤꯡꯕ ꯃꯤꯅꯗꯤ ꯑꯉꯥꯡꯅ ꯃꯌꯨꯝ ꯉꯟꯅ ꯄꯥꯜꯂꯒ ꯏꯔꯥꯡ ꯇꯧꯏ ꯍꯥꯏꯅꯈꯤꯅꯤ ꯈꯟꯕꯒꯤ ꯀꯤꯗꯨꯅ ꯑꯗꯨꯝꯕꯁꯨ ꯀꯣꯏꯕ ꯂꯥꯡꯕꯁꯨ ꯌꯥꯎꯅꯤꯡꯗ꯭ꯔꯦ ꯃꯧ ꯑꯣꯏꯕꯒꯤ ꯋꯥꯈꯜꯒ ꯂꯩꯁꯥꯔꯤꯉꯩꯒꯤ ꯋꯥꯈꯜꯒ ꯃꯥꯟꯅꯕ ꯌꯥꯗꯦ ꯔꯤꯁꯤꯁꯨ ꯒꯥꯔꯤꯗꯨ ꯊꯧꯅ ꯊꯧꯅ ꯕꯦꯕ ꯑꯩꯒ ꯑꯆꯥꯄꯣꯠ ꯆꯥꯔꯨꯁꯤꯔꯣ ꯇꯜꯂꯤ ꯌꯨꯝꯗ ꯑꯗꯨꯝ ꯆꯠꯂꯣ ꯀꯩꯒꯤꯅꯣ
Namanabi kaina achawa sasina haraga nang yaudride. Kisabagi kana kirino airo. Dadaso adudangi atopa miso. Kaigi kirino ba? Mau machawai bagi.